ꯇꯥꯕꯤꯔꯤꯕ ꯈ꯭ꯋꯥꯏ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯑꯍꯥꯟꯕꯃꯛꯇꯗ ꯅꯣꯜꯂꯨꯛꯅ ꯈꯨꯔꯨꯝꯖꯔꯤ꯫ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ꯫ ꯆꯥꯟꯕꯤꯗꯨꯅ ꯂꯥꯏꯛ, ꯁꯤꯌꯔ, ꯁꯕꯁꯀ꯭ꯔꯥꯏꯕ ꯇꯧꯕꯤꯕꯒ ꯂꯣꯏꯅꯅ ꯕꯦꯜ ꯕꯇꯟ ꯑꯥꯏꯀꯣꯟ ꯑꯗꯨꯁꯨ ꯑꯣꯟ ꯇꯧꯕꯤꯔꯝꯃꯨ꯫ ꯃꯁꯤꯅ ꯆꯦꯅꯦꯜ ꯑꯁꯤꯒꯤ ꯑꯅꯧꯕ ꯋꯥꯔꯤꯁꯤꯡ ꯊꯥꯒꯠꯂꯛꯄ ꯃꯇꯝꯗ ꯑꯗꯣꯝ ꯑꯗꯣꯝꯒꯤ ꯐꯣꯟꯗ ꯅꯣꯇꯤꯐꯤꯀꯦꯁꯟ ꯂꯥꯛꯅꯕꯒꯤꯗꯃꯛꯇꯅꯤ꯫ ꯉꯁꯤꯁꯨ ꯃꯌꯥꯝꯒꯤꯗꯃꯛ ꯑꯅꯧꯕ ꯋꯥꯔꯤ ꯑꯃ ꯄꯨꯗꯨꯅ ꯂꯥꯛꯆꯔꯤ꯫ ꯍꯧꯖꯤꯛ ꯇꯥꯃꯤꯟꯅꯔꯁꯤ ꯅꯅꯥꯏ ꯃꯩꯅꯣꯒꯤ ꯃꯪ꯫ ꯉꯁꯤ ꯃꯔꯤꯅꯤ ꯃꯉꯥꯅꯤꯁꯤ ꯕꯥꯔꯇꯣꯟ ꯑꯃꯠꯇ ꯐꯪꯗꯦ꯫ ꯃꯤꯒꯤ ꯗꯦꯕ ꯀꯔꯃ, ꯎꯁꯣꯞ ꯃꯦꯂꯥꯗ ꯋꯥꯔꯤ ꯂꯥꯏꯔꯤꯛ ꯈꯔ ꯇꯧ, ꯄꯨꯖꯥꯔꯤ ꯈꯔ ꯑꯣꯏ, ꯃꯗꯨꯗ ꯐꯪꯂꯛꯄ ꯗꯈꯤꯅꯥꯅ ꯏꯃꯨꯡ ꯄꯨꯒꯗꯧꯔꯤꯕꯅꯤ ꯍꯥꯏꯅ ꯂꯥꯏꯕꯛꯇ ꯇꯝꯂꯝꯂꯤꯕ ꯚꯒꯕꯥꯟ, ꯅꯪ ꯀꯌꯥ ꯐꯕ ꯂꯥꯏꯗꯤ ꯅꯠꯇꯦ꯫ ꯎꯔꯦꯗꯅ ꯅꯅꯥꯏ ꯃꯩꯅꯣꯒꯤ ꯂꯥꯏꯕꯛꯁꯤ ꯄꯦꯜꯂꯔꯅꯤ꯫ ꯃꯪꯒꯜ ꯎꯇꯤꯗꯨ ꯀꯌꯥꯝ ꯍꯦꯟꯖꯤꯜꯂꯨꯔꯕꯅꯣ ꯑꯩꯕꯨ? ꯃꯤꯠ ꯑꯁꯤꯅ ꯀꯞ ꯀꯞ ꯇꯧꯔꯛꯂꯤꯕꯁꯦ꯫ ꯅꯨꯡꯁꯥꯁꯤꯅ ꯃꯔꯣꯜ ꯑꯃ ꯁꯥꯒꯠꯂꯛꯂꯤꯕ꯫ ꯑꯩꯕꯨ ꯐꯝꯃꯦꯟꯁꯤꯗ ꯉꯥꯏꯍꯥꯛ ꯆꯦꯞꯁꯤꯔꯥ? ꯉꯥꯏꯍꯥꯛ ꯆꯦꯞꯄ ꯆꯨꯝꯃꯤ꯫ ꯖꯥꯏ ꯒꯨꯔꯨ ꯀ꯭ꯔꯤꯁꯅ꯫ ꯃꯩꯅꯣ! ꯀꯅꯥꯅꯣ ꯀꯧꯔꯛꯂꯤꯕꯁꯤ ꯍꯥꯏꯗꯨꯅ ꯌꯦꯡꯊꯣꯛꯂꯨꯕꯗ ꯃꯁꯦꯜ ꯃꯔꯥꯡꯕ ꯃꯨꯔꯇꯤ ꯑꯃ ꯂꯦꯞꯇꯨꯅ ꯂꯩꯕ ꯎꯏ꯫ ꯃꯤꯠꯁꯤ ꯑꯅꯤꯔꯛ ꯑꯍꯨꯝꯂꯛ ꯀꯨꯞꯂꯒ ꯁꯨꯛꯇꯣꯛꯇꯨꯅ ꯌꯦꯡꯕꯗ ꯃꯨꯔꯇꯤꯗꯨ ꯃꯌꯦꯛ ꯁꯦꯡꯂꯛꯏ꯫ ꯅꯨꯄꯤ ꯃꯥꯟꯕ ꯄꯥꯈꯪ ꯃꯆꯥ ꯑꯃꯅꯤ꯫ ꯕꯥꯔꯇꯣꯟ ꯇꯧꯕ ꯂꯥꯛꯄ ꯑꯣꯏꯔꯤꯅꯤ꯫ ꯑꯩ ꯅꯣꯛꯐꯦꯠ ꯇꯧꯏ꯫ ꯃꯥꯁꯨ ꯅꯣꯛꯐꯦꯠ ꯇꯧꯏ, ꯍꯥꯏꯔꯛꯏ, "ꯃꯩꯅꯣ ꯁꯔꯃ, ꯀꯔꯤ ꯃꯤꯡꯒꯧꯅꯣꯅꯦ ꯅꯄꯥꯒꯨꯝꯕ ꯑꯩꯉꯣꯟꯗꯕꯨ? ꯄꯥꯕꯨꯡ ꯀꯧꯕꯗꯨ ꯍꯪꯒꯣꯏꯔꯕꯁꯨ ꯈꯨꯔꯥ, ꯃꯥꯃ, ꯇꯥꯗ ꯃꯌꯥꯝ ꯂꯩꯔꯤꯕꯁꯤꯗꯒꯤ ꯑꯃ ꯀꯧꯕ ꯃꯌꯥꯏ ꯅꯠꯇ꯭ꯔꯦ ꯍꯥꯏꯔꯒ ꯑꯩꯒꯥ ꯃꯤꯡ ꯀꯧꯅꯤꯡꯂꯒꯅ ꯑꯩꯒꯥ ꯃꯩꯅꯣ ꯑꯗꯨꯝ ꯃꯌꯥꯏ꯫ ꯂꯩꯀꯥꯏꯒꯤ ꯑꯩꯒ꯭ꯌꯥꯅꯤ ꯑꯩ꯫" ꯑꯩꯅ ꯍꯥꯏ, "ꯑꯩꯒ꯭ꯌꯥ ꯍꯥꯏꯌꯨ ꯏꯕꯨꯡꯉꯣ, ꯂꯩꯀꯥꯏ ꯇꯥꯔꯕꯗꯤ ꯆꯦꯡꯁꯥꯏꯕꯝ ꯀꯥꯏꯔꯅꯤ꯫ ꯍꯥꯏꯌꯨ, ꯀꯔꯤꯅꯣ?" ꯅꯣꯛꯐꯦꯠ ꯅꯣꯛꯐꯦꯠ ꯃꯥꯅ ꯍꯥꯏꯔꯛꯏ, "ꯑꯩ ꯂꯥꯏꯅꯤ꯫" ꯑꯣꯟꯊꯣꯛꯅ ꯅꯨꯡꯉꯥꯏꯔꯣꯏꯗꯔꯤꯗ, ꯍꯧꯖꯤꯛꯀꯤ ꯑꯉꯥꯡꯁꯤꯡꯁꯤꯕꯨ ꯀꯔꯤꯅꯣꯅꯦ? ꯃꯁꯨꯡ ꯃꯃꯥꯟꯅꯕꯁꯨ ꯅꯠꯇꯕ ꯑꯩꯉꯣꯟꯗꯕꯨ ꯂꯛꯅꯗꯨꯅꯒꯥꯛꯁꯨ ꯇꯧꯔꯤꯅꯦ꯫ ꯃꯈꯣꯏꯒꯨꯝꯕꯁꯤ ꯑꯣꯏꯔꯝꯒꯅꯤ ꯅꯨꯄꯤ ꯑꯉꯥꯡ ꯃꯄꯤ ꯇꯥꯕ ꯃꯈꯩ ꯂꯥꯛꯅꯩ ꯍꯥꯏꯔꯤꯕꯁꯤ꯫ ꯅꯍꯥꯟꯁꯨ ꯏꯆꯥꯅꯨꯄꯤ ꯌꯥꯏꯃꯗꯨ ꯃꯄꯤ ꯇꯥꯔꯒ ꯆꯪꯂꯛꯂꯤꯕꯅꯤ꯫ ꯑꯗꯨꯕꯨ ꯑꯩ ꯁꯥꯎꯕ ꯌꯥꯗꯦ꯫ ꯑꯩꯅ ꯍꯥꯏ, "ꯕꯥꯔꯇꯣꯟ ꯇꯧꯕ ꯂꯥꯛꯄ꯭ꯔꯣ? ꯀꯔꯤꯒꯤꯅꯣ? ꯀꯩꯗꯧꯉꯩꯅꯣ?" "ꯀꯅꯥꯒꯤ ꯕꯥꯔꯇꯣꯟꯅꯣꯅꯦ ꯃꯩꯅꯣ? ꯑꯩ ꯂꯥꯏꯅꯤꯅꯦ꯫" ꯏꯈꯪ ꯈꯪꯍꯧꯗꯅ ꯇꯨ ꯈ꯭ꯌꯥꯎ ꯆꯨꯡꯈꯤ ꯑꯩ꯫ ꯅꯥꯇꯣꯟ ꯅꯛꯆꯦ ꯑꯅꯤꯗ ꯆꯤꯡ ꯂꯥꯎꯔꯛꯏ꯫ ꯃꯤꯠꯇ ꯄꯤ ꯍꯧꯔꯛꯏ꯫ ꯍꯥꯏꯒꯨꯝꯂꯗꯅ ꯃꯈꯣꯡꯗꯨ ꯂꯩꯕꯥꯛꯀ ꯁꯝꯅꯗꯦ꯫ ꯃꯀꯣꯛ ꯑꯗꯨꯒꯤ ꯇꯨꯡ ꯊꯪꯕ ꯁꯔꯨꯛꯇꯨꯁꯨ ꯄꯤꯊ꯭ꯔꯥꯏ ꯄꯨꯈꯝꯃꯨꯛ ꯄꯥꯛꯄ ꯀꯣꯏꯔꯞ ꯀꯣꯏꯕ ꯑꯔꯪꯕ ꯑꯃ ꯂꯩ꯫ ꯑꯩꯗꯤ ꯃꯗꯨ ꯑꯍꯥꯟꯕꯗ ꯃꯣꯔꯦꯒꯤ ꯇꯨꯄꯤ ꯑꯐꯟꯕꯗꯨ ꯇꯨꯡ ꯑꯣꯟꯊꯣꯛꯇꯨꯅ ꯌꯥꯜꯂꯤꯕꯣꯏ ꯅꯤꯡꯂꯨꯔꯦ꯫ ꯍꯥꯏꯔꯛꯏ, "ꯅꯪꯅ ꯄꯥꯝꯕ ꯂꯥꯏ ꯑꯃ ꯍꯥꯏꯌꯨ, ꯃꯗꯨꯒꯤ ꯖꯨꯒꯜ ꯃꯨꯔꯇꯤꯗꯨ ꯎꯍꯟꯕꯤꯒꯦ꯫" ꯈꯨꯗꯛꯇ ꯆꯤꯟꯗ ꯄꯨꯕ ꯂꯥꯏ ꯑꯃ ꯍꯥꯏꯗꯣꯛꯈꯤ, "ꯀ꯭ꯔꯤꯁꯅ꯫" "ꯌꯦꯡꯖꯔꯣ, ꯑꯗꯨꯕꯨ ꯍꯥꯏꯅꯤꯡꯕ ꯑꯃ ꯂꯩ꯫ ꯑꯩꯒꯤ ꯆꯞ ꯆꯥꯕ ꯁꯛꯇꯝ ꯂꯩꯇꯦ꯫ ꯃꯥꯅ ꯃꯥꯅ ꯄꯥꯝꯕ ꯁꯛꯇꯝꯗ ꯎꯕ ꯐꯪꯒꯅꯤ꯫ ꯍꯥꯏꯕꯗꯤ ꯀ꯭ꯔꯤꯁꯅꯁꯨ ꯀ꯭ꯔꯤꯁꯅ ꯄꯥꯈꯪ, ꯀ꯭ꯔꯤꯁꯅ ꯑꯉꯥꯡ ꯀꯥꯟꯅꯗꯦ꯫ ꯅꯪꯅ ꯍꯦꯟꯅ ꯈꯪꯂꯤꯕꯗꯨꯅꯤ꯫ ꯐꯔꯦ, ꯌꯦꯡꯂꯣ꯫ ꯀꯨꯏꯅ ꯌꯦꯡꯕꯗꯤ ꯌꯥꯗꯦꯍꯦ꯫" ꯃꯥꯒꯤ ꯃꯥꯏꯊꯣꯡꯗ ꯃꯨꯟꯅ ꯌꯦꯡꯉꯤ, ꯑꯗꯨꯕꯨ ꯅꯨꯄꯤ ꯃꯥꯟꯕ ꯍꯥꯟꯅꯒꯤ ꯃꯥꯏꯊꯣꯡꯗꯨ ꯅꯠꯇꯅ ꯀꯔꯤꯁꯨ ꯑꯅꯧꯕ ꯁꯛꯐꯝ ꯎꯕ ꯐꯪꯗꯦ꯫ ꯑꯩꯅ ꯅꯤꯡꯕ ꯋꯥꯠꯄꯅꯔꯥ? ꯇꯧꯕꯗꯤ ꯑꯩꯅ ꯂꯥꯠꯆꯔꯤꯕ ꯀ꯭ꯔꯤꯁꯅꯗꯨ ꯎꯅ ꯁꯥꯕꯅꯤ꯫ ꯁꯨꯝ ꯆꯥꯔꯛꯇꯨꯅ ꯁꯒꯥꯏꯗ ꯐꯤꯅ ꯌꯣꯝꯁꯤꯟꯗꯨꯅ ꯊꯝꯈ꯭ꯔꯕꯅꯤ꯫ ꯀꯨꯏꯔꯦ ꯁꯦꯕꯥ ꯇꯧꯔꯛꯇꯕ꯫ ꯄꯤꯛꯄ ꯆꯥꯎꯕ ꯈꯔ ꯅꯠꯇꯅ ꯊꯣꯏꯗꯣꯛꯅ ꯃꯃꯤꯠ ꯃꯅꯥꯅꯆꯤꯡꯕ ꯂꯥꯛꯁꯤꯟꯕ ꯉꯝꯗ꯭ꯔꯦ꯫ ꯎꯀꯪꯅ ꯁꯥꯕ ꯀꯥꯏꯅ ꯉꯥꯡꯅꯕꯗꯨꯗ ꯑꯅꯧꯕ ꯑꯃ ꯁꯥꯕꯒꯤ ꯚꯥꯕꯁꯨ ꯁꯥꯒꯦꯕꯨꯗꯤ ꯈꯟꯕ, ꯊꯕꯛꯀ ꯆꯤꯟꯕꯁꯤꯗ ꯁꯨꯝ ꯆꯤꯟꯗ ꯁꯨꯝ ꯁꯣꯟꯗꯨꯅ ꯂꯩꯔꯕ꯫ ꯁꯥꯕꯕꯨꯗꯤ ꯁꯥꯒꯅꯤꯗ꯫ ꯀꯨꯏꯈ꯭ꯔꯦꯗ ꯃꯩꯅꯣ, ꯎꯗ꯭ꯔꯤꯕꯔꯅꯦ? ꯎꯗꯦꯕꯨ꯫ ꯑꯦ, ꯅꯪ ꯀꯜꯄꯅꯥ ꯁꯛꯇꯤ ꯈꯔ ꯋꯥꯠꯂꯦ ꯑꯗꯨꯅꯅꯤ꯫ ꯑꯗꯨꯕꯨꯗꯤ ꯆꯨꯝꯃꯤ꯫ ꯃꯗꯨ ꯐꯨꯔꯤꯠꯑꯣ ꯈꯣꯡꯒ꯭ꯔꯥꯎꯑꯣ ꯂꯦꯡꯕꯤꯔꯛꯂꯤꯕꯁꯤꯕꯨ ꯀꯔꯤꯒꯤꯅꯣ? ꯑꯩꯗꯤ ꯀꯅꯥꯒꯤ ꯋꯥꯔꯛꯇꯕ ꯃꯆꯥꯅꯣ ꯈꯜꯂꯨꯔꯦ꯫ ꯑꯣꯟꯊꯣꯛ ꯑꯣꯟꯊꯣꯛꯄ, ꯃꯤ ꯑꯇꯩꯅ ꯎꯍꯟꯕ ꯌꯥꯗꯦꯅꯦ ꯃꯩꯅꯣ꯫ ꯂꯥꯏ ꯊꯥꯖꯗꯕꯁꯤꯡꯒꯤ ꯃꯐꯝꯗꯗꯤ ꯑꯩꯁꯤ ꯇꯤꯂꯥꯏꯈꯨꯝꯕꯤꯒ ꯆꯞ ꯃꯥꯟꯅꯔꯤꯕꯅꯤꯅꯦ꯫ ꯃꯈꯣꯏꯒꯤ ꯃꯐꯝꯗꯗꯤ ꯃꯃꯜ ꯂꯩꯕꯤꯕ ꯖꯥꯠ ꯅꯠꯇꯦ꯫ ꯑꯗꯨꯕꯨꯗꯤ ꯃꯈꯥꯔꯣꯝꯒꯤ ꯏꯃꯨꯡꯁꯤꯅ ꯎꯀꯪꯅ ꯁꯥꯕ ꯍꯥꯏꯔꯤꯕꯅꯤ꯫ ꯈꯪꯍꯧꯗꯅ ꯑꯩ ꯄꯨꯛꯅꯤꯡ ꯈꯪꯅꯨꯡ ꯅꯨꯡꯁꯤꯔꯛꯏ꯫ ꯃꯥꯅ ꯄꯥꯄꯤꯁꯤꯡ ꯀꯤꯖꯗꯨꯅ ꯃꯁꯛ ꯑꯣꯜꯂꯒ ꯂꯥꯛꯂꯤꯕꯣꯏꯔꯦ ꯈꯜꯂꯨꯕꯗ, ꯑꯣꯟꯊꯣꯛꯅ ꯁꯛꯇꯤ ꯂꯩꯔꯝꯈ꯭ꯔꯕ ꯃꯍꯥꯚꯥꯔꯠ ꯊꯣꯛꯍꯜꯂꯝꯂꯤꯕ ꯃꯕꯨꯡꯉꯣꯅꯤ꯫ ꯑꯗꯨꯕꯨ ꯏꯊꯥ ꯊꯥꯖꯗꯅ ꯎꯃꯪꯗ ꯍꯪꯆꯤꯠ ꯂꯥꯡꯂꯤꯉꯩꯗ ꯃꯍꯥꯄꯥꯄꯤ ꯑꯃꯅ ꯇꯦꯟꯅ ꯊꯥꯗꯨꯅ ꯅꯣꯡꯒꯥꯍꯟꯈ꯭ꯔꯤꯕꯅꯤ꯫ ꯃꯗꯨꯗꯒꯤ ꯑꯣꯏꯔꯝꯒꯅꯤ ꯃꯥꯅ ꯄꯥꯄꯤꯁꯤꯡꯕꯨ ꯀꯤꯈ꯭ꯔꯤꯕꯁꯤ꯫ ꯍꯥꯏꯔꯨꯏ, ꯌꯥꯔꯕꯗꯤ ꯎꯀꯪꯅ ꯁꯥꯕ ꯍꯥꯏꯗꯨꯅ ꯅꯣꯛꯅꯔꯤꯕ ꯃꯈꯣꯏꯁꯤꯡ ꯑꯁꯤ ꯗꯟꯗꯤ ꯑꯃꯗꯤ ꯄꯤꯕꯤꯌꯨ꯫ ꯃꯔꯩ ꯊꯥꯗꯠꯄꯤꯒꯦꯔꯥ, ꯃꯆꯥ ꯃꯁꯨ ꯁꯣꯏꯅꯥꯏꯅ ꯄꯣꯛꯍꯟꯕꯤꯒꯦꯔꯥ, ꯑꯃꯗꯤ ꯇꯧꯕꯤꯌꯨ꯫ ꯍꯦ, ꯁꯥꯎꯔꯨꯅꯨ꯫ ꯎꯀꯪꯅ ꯁꯥꯕꯕꯨ ꯎꯀꯪꯅ ꯁꯥꯕ ꯍꯥꯏꯕꯅꯤ꯫ ꯎꯀꯪꯅ ꯁꯥꯕꯤꯗ꯭ꯔꯒ, ꯃꯨꯔꯇꯤ ꯂꯥꯠꯄꯤꯗ꯭ꯔꯒ ꯂꯣꯏꯔꯦ ꯀꯩꯅꯣ꯫ ꯀꯔꯤꯅꯣꯅꯦ ꯃꯕꯨꯡꯉꯣ? ꯏꯕꯨꯡꯉꯣꯒꯤ ꯃꯨꯔꯇꯤꯗꯨ ꯎꯕꯗ ꯐꯤꯖꯤ ꯐꯤꯅꯥ ꯂꯣꯏꯁꯤꯟ ꯈꯣꯝꯖꯤꯟ ꯁꯦꯕꯥ ꯆꯠꯆꯔꯤꯕꯅꯤ꯫ ꯃꯨꯔꯇꯤ ꯌꯥꯎꯗ꯭ꯔꯕꯗꯤ ꯃꯩꯅꯣꯒꯤ ꯃꯟꯗꯤꯔꯁꯤ ꯂꯥꯏ ꯂꯩꯇ꯭ꯔꯦ ꯍꯥꯏꯈꯤꯒꯗꯧꯔꯤꯕꯅꯤ꯫ ꯑꯩꯕꯨꯗꯤ ꯑꯃꯥꯒꯤ ꯑꯃꯥꯅꯤ ꯍꯥꯏꯕꯕꯨ ꯑꯉꯥꯡ ꯅꯨꯕꯤꯁꯤꯡꯒꯤ ꯃꯕꯨꯡꯉꯣꯒꯤ ꯁꯦꯕꯥꯗ ꯀꯩꯁꯨ ꯊꯧꯁꯥꯔꯔꯣꯏ꯫ ꯉꯔꯥꯡꯗꯤ ꯅꯅꯥꯏꯅ ꯌꯦꯜꯍꯧꯁꯪꯗ ꯂꯨꯛ ꯍꯧꯔꯤꯉꯩꯗ ꯑꯉꯥꯡꯁꯤꯡꯅ ꯏꯕꯨꯡꯉꯣꯒꯤ ꯐꯝꯕꯥꯛ ꯊꯛꯇꯨꯗ ꯀꯥꯔꯒ ꯃꯟꯗꯤꯔꯒꯤ ꯁꯩꯖꯤꯟꯗꯒꯤ ꯁꯦꯟꯗ꯭ꯔꯥꯡ ꯃꯔꯨꯝ ꯂꯣꯛꯂꯝꯂꯤꯕꯅꯤ꯫ ꯌꯦꯡꯉꯨꯗꯣ, ꯃꯗꯨꯗ ꯃꯨꯔꯇꯤꯗꯨꯒ ꯌꯥꯎꯗ꯭ꯔꯕꯗꯤ ꯇꯧꯒꯗꯕ ꯃꯇꯧꯗꯣ꯫ ꯆꯨꯝꯃꯤꯅꯦ ꯑꯗꯨꯕꯨ꯫ ꯐꯔꯦ, ꯃꯗꯨꯗꯤ ꯁꯦꯟꯖꯦꯡꯅ ꯁꯥꯔꯣ ꯃꯨꯔꯇꯤꯗꯨ, ꯁꯦꯟꯖꯦꯡꯅ ꯁꯥꯕ ꯍꯥꯏꯗꯨꯅ ꯅꯣꯛꯅꯔꯕꯗꯤ ꯊꯣꯏꯅ ꯏꯀꯥꯏꯅꯤꯡꯉꯥꯏ ꯑꯣꯏꯗꯦꯗꯅ꯫ ꯏꯕꯨꯡꯉꯣꯅꯕꯨꯗꯤ ꯏꯔꯥꯏ ꯂꯥꯏꯅ ꯇꯥꯛꯄꯤꯔꯤꯕ, ꯃꯗꯨꯗ ꯅꯅꯥꯏꯗꯤ ꯂꯥꯏꯔꯕꯅꯤꯗꯣ, ꯀꯗꯥꯏꯗꯒꯤ ꯄꯩꯁꯥꯅ ꯁꯦꯟꯖꯦꯡꯒꯤ ꯃꯨꯔꯇꯤ ꯁꯥꯒꯗꯒꯦ? ꯀꯔꯤꯅꯣ, ꯁꯤꯗ ꯊꯤꯟꯕ ꯏꯔꯥꯛ ꯂꯥꯛꯇ꯭ꯔꯕꯔꯅꯦ? ꯀꯨꯏꯔꯦꯗ ꯂꯥꯛꯇꯕ꯫ ꯌꯦꯡꯕꯤꯌꯨ, ꯏꯕꯨꯡꯉꯣꯒꯤ ꯖꯟꯃ, ꯏꯕꯦꯝꯃꯒꯤ ꯖꯟꯃ, ꯖꯟꯃ ꯀꯌꯥꯅꯣ ꯆꯍꯤ ꯑꯃꯗ ꯂꯩꯔꯤꯕꯁꯤ꯫ ꯑꯗꯨꯕꯨ ꯗꯦꯕ ꯀꯔꯃ, ꯎꯁꯣꯞ ꯃꯦꯂꯥꯗ ꯋꯥꯔꯤ ꯂꯥꯏꯔꯤꯛ ꯈꯔ ꯇꯧꯖ, ꯄꯨꯖꯥꯔꯤ ꯈꯔ ꯑꯣꯏꯖ, ꯏꯄꯥꯡꯒꯜꯅ ꯈꯔ ꯇꯥꯟꯖꯕ ꯅꯠꯇꯅ ꯀꯅꯥ ꯑꯃꯠꯇꯅ ꯃꯔꯣꯏ ꯃꯀꯥ ꯑꯃ ꯐꯥꯎꯕ ꯀꯠꯂꯗ꯭ꯔꯦ꯫ ꯏꯕꯨꯡꯉꯣꯕꯨ ꯊꯥꯖꯗꯕꯅꯔꯥ, ꯑꯩꯕꯨ ꯅꯨꯡꯁꯤꯗꯕꯅꯔꯥ, ꯃꯗꯨꯗꯤ ꯈꯪꯗ꯭ꯔꯦ꯫ ꯃꯁꯤꯒꯤꯁꯨ ꯃꯊꯛꯇ ꯕꯥꯃꯣꯟꯅꯤ, ꯂꯥꯡꯒꯣꯜ ꯄꯥꯏꯍꯩꯗꯦ ꯍꯥꯏꯗꯨꯅ ꯂꯧꯁꯨ ꯎꯍꯟꯕꯤꯗ꯭ꯔꯦ꯫ ꯀꯂꯤꯗ ꯕꯥꯃꯣꯟ ꯑꯣꯏꯔꯨꯕ ꯅꯅꯥꯏꯗꯤ ꯀꯔꯤ ꯅꯨꯡꯒꯤꯅꯣ ꯍꯥꯏꯕꯗꯨ ꯌꯧꯔꯕꯅꯤ꯫ ꯈꯪꯕꯤꯗꯕ꯭ꯔꯅꯦ ꯅꯅꯥꯏꯒꯤ ꯑꯋꯥꯕꯁꯤꯕꯨ? ꯑꯣꯟꯊꯣꯛꯅ ꯋꯥꯅ ꯅꯪꯅ ꯄꯥꯜꯂꯕꯣꯏꯗ ꯀꯧꯃꯩꯅꯣ꯫ ꯑꯗꯨꯕꯨ ꯂꯧ ꯂꯩꯖꯔꯕꯗꯤ ꯂꯥꯡꯒꯣꯜ ꯄꯥꯏꯗ꯭ꯔꯕꯁꯨ ꯏꯟꯖꯤꯟꯅ ꯈꯣꯏꯍꯜꯂꯒ ꯎꯕ ꯌꯥꯏꯅ꯫ ꯂꯧ ꯎꯗ꯭ꯔꯕꯗꯤ ꯀꯔꯤ ꯆꯥꯅꯤ? ꯑꯩꯅ ꯑꯌꯥꯕ ꯄꯤꯔꯤ, ꯂꯧ ꯎ꯫ ꯑꯗꯨꯕꯨ ꯍꯟꯗꯛꯀꯤ ꯅꯣꯡ ꯆꯤꯡꯒꯤ ꯐꯤꯕꯝꯁꯤꯕꯨ ꯀꯔꯝ ꯍꯥꯏꯅ ꯇꯧꯔꯤꯕꯅꯣ? ꯅꯣꯡ ꯇꯥꯗꯗꯨꯅ ꯑꯅꯤꯔꯛ ꯆꯥꯕꯤꯒꯤ ꯂꯧ ꯀꯌꯥ ꯃꯥꯡꯈ꯭ꯔꯦ꯫ ꯏꯁꯤꯡ ꯂꯩꯇ꯭ꯔꯕꯗꯤ ꯑꯅꯤꯔꯛ ꯆꯥꯕꯤꯗꯤ ꯂꯥꯏꯔꯤ, ꯂꯧ ꯑꯃꯠꯇꯁꯨ ꯎꯕ ꯌꯥꯔꯔꯣꯏ꯫ ꯅꯠꯇꯦ, ꯅꯈꯣꯏꯕꯨ ꯗꯥꯝ ꯀꯌꯥ ꯁꯥꯔꯦ, ꯀꯦꯅꯦꯜ ꯀꯌꯥ ꯇꯧꯔꯦ, ꯏꯁꯤꯡ ꯃꯔꯥꯡ ꯀꯥꯏꯅ ꯐꯪꯂꯒꯅꯤ ꯑꯅꯤꯔꯛ ꯆꯥꯕꯤꯗꯒꯤ ꯍꯦꯟꯗꯣꯛꯇꯨꯅ ꯑꯍꯨꯝꯂꯛ ꯆꯥꯕꯤ ꯐꯥꯎꯕ ꯇꯧꯕ ꯌꯥꯔꯅꯤ ꯍꯥꯏꯕꯗꯥꯏꯅꯦ? ꯃꯗꯨꯗꯗꯤ ꯑꯩꯈꯣꯏꯁꯨ ꯅꯣꯡ ꯆꯨꯍꯜꯂꯨꯔꯒ ꯏꯋꯥꯁꯨ ꯂꯧꯕꯤꯔꯣꯏ, ꯂꯝꯕꯤ ꯁꯣꯔꯣꯛ ꯂꯩꯈꯣꯝ ꯊꯣꯛꯂꯦ ꯍꯥꯏꯅ ꯑꯗꯨꯝ ꯆꯩꯔꯛꯄꯔꯥ ꯈꯪꯗꯦ ꯍꯥꯏꯗꯨꯅ ꯆꯨꯍꯟꯗ꯭ꯔꯤꯕꯅꯤꯅꯦ꯫ ꯅꯈꯣꯏꯒꯤ ꯗꯥꯝꯗꯨꯕꯨ ꯌꯥꯔꯕꯔꯣ? ꯌꯥꯗ꯭ꯔꯦ꯫ ꯀꯦꯅꯦꯜꯁꯨ ꯂꯧ ꯄꯔꯤ ꯀꯌꯥ ꯃꯥꯡꯍꯟꯗꯨꯅ, ꯄꯩꯁꯥ ꯀꯌꯥ ꯆꯪꯍꯟꯗꯨꯅ ꯁꯦꯝꯈꯤꯕꯅꯤ, ꯑꯗꯨꯕꯨ ꯂꯩꯀ꯭ꯔꯛ ꯆꯠꯂꯦ꯫ ꯂꯧꯗ ꯅꯠꯇꯦ, ꯃꯩ ꯐꯥꯎꯕ ꯏꯁꯤꯡ ꯂꯩꯇꯕꯒꯤ ꯁꯤꯔꯨꯝ ꯅꯔꯨꯝ ꯇꯧꯔꯨꯔꯦ꯫ ꯂꯣꯛꯇꯥꯛꯀꯤ ꯑꯁꯥꯁꯤ ꯂꯣꯡꯅ ꯇꯥꯈꯤꯕ ꯌꯥꯕꯒꯤ ꯑꯀꯤꯕ ꯂꯩꯔꯦ꯫ ꯍꯦ ꯄ꯭ꯔꯚꯨ! ꯃꯩꯅꯣ, ꯅꯈꯣꯏ ꯇꯥꯏꯕꯪ ꯃꯤꯑꯣꯏꯕꯒꯤ ꯅꯤꯡꯉꯥꯏꯁꯤ ꯄꯨꯕ ꯊꯥꯡꯕ ꯉꯝꯕ ꯖꯥꯠ ꯅꯠꯇꯦ꯫ ꯂꯥꯏ ꯑꯩꯈꯣꯏꯒꯤ ꯏꯇꯦꯡ ꯌꯥꯎꯗꯅ ꯅꯈꯣꯏ ꯉꯥꯛꯇ ꯍꯤꯡꯕ ꯉꯝꯃꯤ꯫ ꯍꯥꯏꯅꯤꯡꯕꯒꯨꯝꯁꯨ ꯇꯧ, ꯏꯇꯦꯡ ꯂꯧꯔꯅꯨꯗꯅ ꯍꯥꯏꯔꯕꯁꯨ ꯍꯦꯛ ꯂꯧꯒꯨꯝ ꯇꯧ꯫ ꯆꯥꯎꯖꯅꯤꯡꯂꯤꯕꯗꯤ ꯅꯈꯣꯏ ꯃꯁꯦꯜ ꯍꯦꯛ ꯊꯥꯒꯠꯅꯔꯗꯅ, ꯐꯠꯇ ꯅꯨꯡꯗ ꯊꯣꯛꯂꯒꯅ ꯂꯥꯏ ꯑꯩꯈꯣꯏꯗ ꯍꯦꯛ ꯇꯥꯏꯅꯕ꯫ ꯐꯔꯦ, ꯅꯣꯡ ꯇꯥꯈꯤꯗꯕ ꯊꯥꯁꯤꯡ ꯑꯗꯨ ꯍꯤꯟꯁꯥꯞ ꯇꯧꯔꯒ ꯄꯤꯔꯛꯎ꯫ ꯑꯃꯨꯛꯇꯗ ꯂꯣꯏꯅ ꯆꯨꯊꯍꯜꯂꯛꯂꯒꯦ꯫ ꯅꯣꯡ ꯃꯇꯝ ꯆꯥꯅ ꯆꯨꯅꯤꯡꯂꯕꯗꯤ ꯎ ꯋꯥ ꯊꯥꯎ, ꯎꯃꯪ ꯀꯣꯛꯊꯣꯛꯀꯅꯨ, ꯈꯪꯂꯕꯔꯥ? ꯈꯪꯖꯔꯦ꯫ ꯑꯗꯨꯕꯨꯗꯤ ꯁꯔꯀꯥꯔ ꯄꯥꯏꯕꯁꯨ ꯄꯥꯏꯗꯕꯁꯨ ꯑꯗꯨꯝ ꯍꯥꯏꯅꯩ꯫ ꯍꯥꯏꯅꯕꯣꯏꯔꯦ꯫ ꯐꯩ, ꯐꯩ꯫ ꯑꯗꯨꯒ ꯅꯪꯅ ꯇꯥꯔꯤꯕ ꯑꯋꯥ ꯑꯅꯥ ꯀꯌꯥ ꯑꯗꯨꯒꯤꯁꯨ ꯍꯧꯖꯤꯛꯇꯤ ꯊꯣꯏꯅ ꯈꯜꯂꯨꯅꯤꯡꯉꯥꯏ ꯂꯩꯇ꯭ꯔꯦ꯫ ꯑꯩꯅ ꯂꯥꯛꯂꯤꯕꯁꯤ ꯅꯪꯕꯨ ꯑꯋꯥꯕꯗꯒꯤ ꯀꯜꯂꯒꯦ, ꯂꯥꯟꯕꯤꯔꯒꯦ ꯍꯥꯏꯗꯨꯅ ꯂꯥꯛꯂꯕꯅꯤ꯫ ꯍꯔꯥꯎꯕꯅ ꯂꯨꯇꯣꯟ ꯁꯥꯠꯂꯤ ꯑꯩ꯫ ꯚꯛꯇꯤ ꯄ꯭ꯔꯦꯝꯅ ꯊꯜꯂꯕ ꯈꯣꯟꯊꯣꯛꯇ ꯈꯨꯗꯩ ꯃꯇꯦꯛ ꯃꯣꯟ ꯑꯣꯏꯔꯝꯕꯗꯨ ꯉꯛꯇ ꯌꯦꯠꯂꯒ ꯄꯥꯛꯊꯗꯨꯅ ꯍꯥꯏꯖꯩ, ꯏꯄꯥ ꯏꯄꯨ ꯀꯌꯥꯅ ꯑꯗꯨꯛ ꯆꯦꯠꯅ ꯅꯤꯡꯖꯈꯤꯕꯗꯨꯗꯗꯤ ꯂꯥꯛꯄꯤꯗ꯭ꯔꯒ ꯀꯔꯤꯁꯨ ꯂꯩꯇꯕ ꯅꯅꯥꯏꯅ ꯅꯤꯡꯕꯗ ꯂꯥꯛꯄꯤꯔꯤꯕꯁꯤꯕꯨ ꯅꯍꯥꯜ ꯃꯄꯣꯛꯇ ꯀꯔꯤ ꯇꯧꯔꯨꯗꯨꯅ, ꯅꯠꯇ꯭ꯔꯒ ꯅꯅꯥꯏꯅꯗꯤ ꯏꯈꯪ ꯈꯪꯖꯗꯅ ꯏꯕꯨꯡꯉꯣꯅ ꯄꯦꯟꯕꯤꯕ ꯌꯥꯕ ꯀꯔꯤꯒꯨꯝꯕ ꯈꯔ ꯇꯧꯈ꯭ꯔꯕ꯭ꯔꯥ? ꯊꯥꯖꯗꯕꯒ ꯆꯤꯡꯅꯕꯒꯅ ꯅꯅꯥꯏꯒꯤ ꯄꯨꯛꯅꯤꯡ ꯄꯨꯈ꯭ꯔꯤ ꯃꯆꯥ ꯑꯁꯤ ꯉꯆꯛ ꯃꯍꯥ ꯊꯥꯕꯒꯨꯝꯅ ꯄ꯭ꯔꯤꯛ ꯄ꯭ꯔꯤꯛ ꯁꯧꯔꯦ꯫ ꯃꯪꯗꯤ ꯅꯠꯇꯦꯀꯣ, ꯄ꯭ꯔꯚꯨ? ꯃꯪ ꯅꯠꯇꯦ ꯃꯩꯅꯣ, ꯆꯤꯡꯅꯕ ꯊꯥꯖꯗꯕ ꯍꯥꯏꯕꯗꯨ ꯊꯥꯗꯣꯛꯎ꯫ ꯑꯩꯅ ꯈ꯭ꯋꯥꯏꯗꯒꯤ ꯍꯩꯅꯗꯕ ꯄꯨꯛꯅꯤꯡꯒꯤ ꯁ꯭ꯋꯚꯥꯕꯅꯤ ꯃꯗꯨ꯫ ꯆꯨꯝꯃꯤ, ꯅꯪꯒꯤ ꯅꯄꯥ ꯅꯄꯨꯁꯤꯡꯗꯨ ꯑꯩꯕꯨ ꯌꯥꯝꯅ ꯅꯤꯡꯈꯤ, ꯑꯗꯨꯕꯨ ꯅꯤꯡꯕꯒꯤ ꯃꯇꯤꯛ ꯕꯣꯔ ꯌꯥꯝꯅ ꯅꯤꯈꯤ꯫ ꯑꯗꯨꯅ ꯑꯩ ꯇꯟꯗꯨꯅ ꯂꯥꯛꯇꯕꯅꯤ꯫ ꯑꯣ, ꯕꯣꯔ ꯅꯤꯕꯁꯤ ꯄ꯭ꯔꯚꯨꯅ ꯌꯥꯗꯕ ꯑꯣꯏꯔꯦꯗꯀꯣ꯫ ꯌꯥꯗꯦ꯫ ꯑꯄꯥꯝꯕ ꯊꯕꯛꯀꯤ ꯃꯍꯩ ꯊꯤꯗꯅ ꯑꯩꯕꯨ ꯅꯤꯡꯉꯨ, ꯃꯗꯨꯗ ꯐꯪꯒꯅꯤ ꯄꯥꯝꯂꯤꯕ ꯑꯩꯕꯨ꯫ ꯀꯔꯤ? ꯑꯄꯥꯝꯕ ꯊꯕꯛꯀꯤ ꯃꯍꯩ ꯊꯤꯗꯅ ꯑꯩꯕꯨ ꯅꯤꯡꯉꯨ, ꯃꯗꯨꯗ ꯄꯥꯝꯂꯤꯕ ꯑꯗꯨ ꯐꯪꯒꯅꯤ ꯑꯁꯤꯔꯥ? ꯀꯔꯤ ꯍꯥꯏꯔꯤꯕꯅꯣꯅꯦ? ꯑꯄꯥꯝꯕ ꯊꯤꯗ꯭ꯔꯕ ꯃꯤꯗꯨꯒꯤ ꯃꯐꯝꯗ ꯀꯔꯝꯕ ꯑꯄꯥꯝꯕ ꯑꯃ ꯂꯩꯔꯤꯕꯒꯦ? ꯚꯥꯞ ꯇꯥꯗꯦ꯫ ꯕ꯭ꯌꯥꯀꯔꯟ ꯂꯥꯜꯂꯤꯕ꯭ꯔꯥ ꯀꯔꯤꯅꯣ? ꯇꯧꯕꯗꯤ ꯃꯈꯣꯏ ꯂꯥꯏꯁꯤꯡꯒꯤ ꯂꯣꯟꯗꯥꯗꯤ ꯑꯁꯨꯝ ꯍꯥꯏꯅ ꯂꯣꯏꯅ ꯇꯧꯕꯅꯤ꯫ ꯋꯥꯍꯩ ꯂꯤꯛꯅ ꯁꯤꯖꯤꯟꯅꯕꯗ ꯍꯩꯁꯤꯡꯕ ꯎꯠꯂꯤꯕ꯭ꯔꯥ ꯀꯔꯤꯅꯣ? ꯑꯗꯨꯕꯨ ꯃꯥꯅ ꯍꯥꯏꯔꯤꯕꯁꯤꯅꯗꯤ ꯑꯩꯅ ꯅꯤꯡꯕ ꯑꯁꯤꯗꯤ ꯑꯄꯥꯝꯕ ꯌꯥꯎꯗꯦ ꯑꯁꯤꯔꯥ? ꯄ꯭ꯔꯚꯨ, ꯅꯅꯥꯏꯅ ꯅꯤꯡꯖꯕ ꯑꯁꯤꯗꯤ ꯑꯄꯥꯝꯕ ꯌꯥꯎꯗꯅ ꯅꯤꯡꯕ ꯀꯧꯕ꯭ꯔꯥ? ꯀꯧꯏ꯫ ꯅꯪꯅ ꯑꯩꯕꯨ ꯅꯤꯡꯕ ꯃꯇꯝꯗ ꯕꯣꯔ ꯑꯃꯠꯇ ꯅꯤꯗꯦ꯫ ꯑꯗꯨꯒ ꯁ꯭ꯂꯣꯛ ꯍꯦꯟꯅ ꯍꯥꯏꯖꯤꯟꯕꯁꯨ ꯇꯧꯗꯦ, ꯋꯥꯠꯄꯁꯨ ꯇꯧꯗꯦ꯫ ꯃꯤꯑꯣꯏ ꯄꯣꯛꯀꯤ ꯄꯨꯟꯁꯤꯗ ꯏꯁꯣꯔ ꯄꯨꯖꯥ ꯇꯧꯕ ꯍꯥꯏꯕꯁꯤ ꯇꯉꯥꯏ ꯐꯗ꯭ꯔꯕ ꯅꯊꯧꯅꯤ ꯈꯜꯂꯤ꯫ ꯈꯟꯗ꯭ꯔꯅꯦ? ꯑꯗꯨꯒꯨꯝꯕ ꯅꯤꯌꯣꯝ ꯅꯥꯏꯕ ꯅꯇꯧꯗꯨꯗ ꯑꯩ ꯇꯁꯦꯡꯅ ꯄꯦꯜꯂꯕꯅꯤ꯫ ꯍꯔꯦ ꯍꯔꯦ, ꯁ꯭ꯂꯣꯛ ꯌꯥꯝꯅ ꯐꯥꯔꯝꯗꯕꯁꯤ ꯐꯔꯝꯈ꯭ꯔꯦꯗ꯫ ꯌꯥꯝꯅ ꯐꯥꯗꯕꯅ ꯋꯥꯠꯅ ꯍꯥꯏꯅꯤꯡꯉꯥꯏ ꯂꯩꯇꯕꯅꯤ꯫ ꯌꯥꯝꯅ ꯍꯦꯛ ꯐꯥꯔꯝꯕꯗ ꯌꯥꯝꯅ ꯍꯩꯔꯝꯒꯅꯤ, ꯑꯗꯨꯒ ꯋꯥꯠꯅꯁꯨ ꯍꯥꯏꯔꯝꯒꯅꯤ, ꯃꯁꯤ ꯁꯣꯏꯗ꯭ꯔꯕꯅꯤ꯫ ꯇꯧꯕꯗꯤ ꯑꯌꯨꯛꯀꯤ ꯅꯨꯃꯤꯗꯥꯡ ꯋꯥꯏꯔꯝꯒꯤ ꯂꯥꯏ ꯄꯨꯖꯥ ꯇꯧꯕꯗꯤ ꯅꯣꯡꯃꯇ ꯀꯥꯡꯈꯤꯕ ꯂꯩꯇꯦ꯫ ꯑꯉꯥꯡ ꯑꯣꯏꯔꯤꯉꯩꯗꯒꯤ ꯍꯧꯅ ꯑꯍꯜ ꯂꯃꯟꯅ ꯐꯨ ꯆꯩꯗꯨꯅ ꯇꯧꯍꯜꯂꯛꯈ꯭ꯔꯕꯅꯤ꯫ ꯍꯩꯅꯈ꯭ꯔꯕ ꯊꯕꯛꯅꯤ꯫ ꯕꯣꯔꯒꯤ ꯋꯥꯗꯤ ꯊꯣꯏꯅ ꯈꯜꯂꯨꯗꯦ, ꯀꯌꯥ ꯊꯥꯖꯔꯨꯗꯦ꯫ ꯉꯁꯤ ꯏꯊꯥ ꯊꯥꯖꯗꯅ ꯂꯦꯡꯕꯤꯔꯛꯄ ꯑꯁꯤꯗ ꯊꯥꯖꯔꯝꯗꯕ ꯑꯩ ꯍꯧꯖꯤꯛꯇꯤ ꯄꯥꯞꯄꯤ ꯇꯥꯔꯦ꯫ ꯄꯨꯛꯅꯤꯡ ꯁꯦꯡꯗꯣꯛꯇꯕ ꯌꯥꯗ꯭ꯔꯤ꯫ ꯇꯦꯜꯂꯞꯅ ꯑꯗꯨꯕꯨ ꯃꯔꯤꯛ ꯆꯨꯝꯅ ꯄꯨꯛꯅꯤꯡ ꯁꯦꯡꯗꯣꯛꯆꯩ꯫ ꯄ꯭ꯔꯚꯨꯅ ꯆꯥꯟꯕꯤꯕꯒꯤ ꯋꯥꯅꯤ꯫ ꯌꯥꯝꯅ ꯐꯕ ꯁꯦꯕꯥꯗꯤ ꯅꯠꯇꯦ ꯅꯅꯥꯏꯒꯤꯗꯨ꯫ ꯃꯣꯃꯣꯟ ꯅꯣꯛꯇꯨꯅ ꯇꯥꯛꯄꯤꯔꯛꯏ꯫ ꯑꯗꯨꯅꯤꯗꯅ, ꯚꯛꯇ ꯑꯃꯒꯤ ꯋꯥꯉꯥꯡ ꯍꯥꯏꯔꯤꯕꯁꯤꯗꯤ ꯑꯁꯨꯝꯅ ꯍꯥꯏꯒꯗꯕꯅꯤ, ꯅꯥꯄꯜꯈꯛ ꯀꯥꯔꯣꯏꯗꯕꯅꯤ꯫ ꯅꯁꯥꯅ ꯇꯧꯖꯕ ꯊꯕꯛ ꯃꯄꯨꯡ ꯐꯥꯗꯦ ꯍꯥꯏꯕꯁꯤ ꯅꯈꯣꯏꯒꯨꯝꯕ ꯚꯛꯇꯅꯗ ꯈꯪꯕꯅꯤ꯫ ꯑꯄꯥꯝꯕ ꯕꯣꯔ ꯑꯃ ꯅꯤꯌꯨ꯫ ꯀꯔꯝꯅꯣꯅꯦ ꯇꯧꯔꯤꯁꯤꯕꯨ ꯑꯩꯕꯨ? ꯇꯧꯕꯗꯤ ꯃꯈꯣꯏꯅ ꯄꯦꯟꯕꯤꯒꯦ ꯍꯥꯏꯔꯕꯗꯤ ꯄꯪꯄꯦꯟꯗ ꯄꯦꯟꯕꯤꯕꯅꯤ꯫ ꯐꯔꯦ, ꯕꯣꯔ ꯅꯤꯍꯧꯔꯒꯦ꯫ ꯅꯅꯥꯏꯅ ꯅꯤꯖꯒꯗꯕ ꯕꯣꯔꯗꯤ ꯑꯁꯤꯅꯤ꯫ ꯅꯣꯡꯃꯒꯤ ꯋꯥꯔꯤ ꯂꯥꯏꯔꯤꯛꯀꯤꯅꯤ ꯈꯪꯗꯦ, ꯄꯨꯖꯥꯔꯤ ꯑꯣꯏꯕꯒꯤꯅꯤ ꯈꯪꯗꯦ, ꯕꯥꯔꯇꯣꯟ ꯑꯃꯗꯤ ꯁꯣꯏꯗꯅ ꯐꯪꯍꯟꯕꯤꯌꯨ꯫ ꯑꯦ, ꯑꯗꯨꯕꯨ ꯕꯣꯔꯅꯦ ꯃꯩꯅꯣ꯫ ꯏꯁꯦ, ꯕꯣꯔ ꯅꯠꯇ꯭ꯔꯕꯔꯥ? ꯑꯗꯨꯗꯤ ꯄ꯭ꯔꯚꯨ, ꯄ꯭ꯔꯚꯨꯒꯤ ꯊꯧꯖꯥꯜꯅ ꯅꯅꯥꯏꯅ ꯏꯆꯥ ꯇꯔꯨꯛ ꯐꯪꯖꯔꯤꯕꯅꯤꯗꯣ꯫ ꯑꯗꯨꯕꯨ ꯍꯟꯗꯛ ꯑꯉꯥꯡ ꯑꯇꯣꯝꯕꯗꯨ ꯄꯣꯛꯄꯗ ꯅꯅꯥꯏ ꯅꯨꯄꯤꯗꯨ ꯃꯁꯥ ꯌꯥꯝꯅ ꯁꯣꯟꯊꯈ꯭ꯔꯦ꯫ ꯍꯧꯖꯤꯛ ꯐꯥꯎꯕ ꯍꯟꯒꯠꯇ꯭ꯔꯤ꯫ ꯑꯉꯥꯡꯗꯨꯁꯨ ꯃꯕꯨꯛꯇ ꯁꯦꯟꯗ꯭ꯔꯥꯡ ꯃꯆꯥꯒꯤ ꯃꯕꯨꯛꯇꯨ ꯃꯉꯥꯏꯔꯦ꯫ ꯌꯥꯔꯕꯗꯤ ꯃꯃꯥ ꯃꯆꯥ ꯃꯁꯥ ꯃꯎ ꯈꯔ ꯐꯍꯟꯕꯤꯔꯝꯃꯨ꯫ ꯉꯥꯏꯍꯥꯛ ꯇꯨꯃꯤꯟ ꯂꯩꯔꯨꯔꯒ ꯌꯥꯝꯅ ꯏꯪꯅ ꯍꯥꯏꯔꯛꯏ, ꯅꯪꯅ ꯅꯆꯥ ꯇꯔꯨꯛ ꯐꯪꯖꯕꯗꯨꯕꯨ ꯑꯩꯒꯤ ꯊꯧꯖꯥꯜꯅꯤ ꯀꯔꯝꯅ ꯍꯥꯏꯔꯤꯕꯅꯣ? ꯃꯗꯨ ꯑꯩꯒꯤ ꯊꯧꯖꯥꯜꯅ ꯅꯠꯇꯦ ꯃꯩꯅꯣ꯫ ꯅꯨꯄꯤ ꯑꯉꯥꯡ ꯃꯁꯥ ꯁꯣꯜꯂꯤ ꯍꯥꯏꯔꯤꯕꯗꯨꯁꯨ ꯅꯈꯨꯠꯇ ꯂꯩꯕ ꯊꯕꯛꯅꯤ꯫ ꯅꯪꯅ ꯐꯦꯃꯤꯂꯤ ꯄ꯭ꯂꯥꯅꯤꯡꯒꯤ ꯄꯥꯎꯇꯥꯛ ꯂꯧꯗ ꯇꯧꯔꯤꯕꯅꯤ꯫ ꯗꯥꯛꯇꯔꯗ ꯅꯤꯡꯊꯤꯅ ꯌꯦꯡꯊꯣꯛꯍꯜꯂꯨ꯫ ꯀꯩꯁꯨ ꯇꯧꯔꯣꯏ꯫ ꯗꯥꯛꯇꯔꯗ ꯅꯤꯡꯊꯤꯅ ꯌꯦꯡꯊꯣꯛꯍꯜꯂꯨ꯫ ꯀꯩꯁꯨ ꯇꯧꯔꯣꯏ꯫ ꯑꯗꯨꯗꯤ ꯀꯔꯤ ꯕꯣꯔ ꯅꯤꯅꯤ ꯇꯧꯔꯤꯁꯤꯗꯤ? ꯏꯆꯥꯅꯨꯄꯥ ꯑꯍꯜ ꯃꯔꯝꯆꯠ ꯐꯠꯇꯕꯗꯨ ꯒ꯭ꯌꯥꯟ ꯈꯔ ꯇꯥꯍꯟꯕꯤꯔꯝꯃꯨ ꯍꯥꯏꯁꯤꯔꯥ? ꯃꯗꯨꯁꯨ ꯅꯆꯥ ꯋꯥꯔꯛꯄꯗꯤ ꯅꯪꯒꯤ ꯅꯊꯧꯅꯤ ꯍꯥꯏꯔꯛꯀꯗꯧꯕ ꯃꯥꯜꯂꯤ꯫ ꯑꯦ, ꯑꯃ ꯂꯩꯔꯦ꯫ ꯀꯨꯏꯔꯦ ꯅꯅꯥꯏꯅ ꯄꯤꯊ꯭ꯔꯥꯏꯒꯤ ꯀꯥꯡꯁꯤꯗꯨ ꯃꯥꯡꯈꯤꯗꯨꯅ ꯀꯣꯉꯧꯗ ꯈꯔ ꯊꯣꯝ, ꯄꯨꯈꯝꯗ ꯈꯔ ꯌꯩ, ꯏꯕꯨꯡꯉꯣꯒꯤ ꯁꯦꯕꯥ ꯇꯧꯖꯔꯛꯂꯤꯕꯁꯤ ꯑꯩ ꯀꯞꯅꯤꯡꯕ ꯑꯃꯁꯨ ꯌꯥꯎꯏ, ꯅꯣꯛꯅꯤꯡꯕ ꯑꯃꯁꯨ ꯌꯥꯎꯏ꯫ ꯏꯕꯨꯡꯉꯣꯁꯨ ꯑꯁꯨꯝꯅ ꯇꯧꯕꯤꯔꯝꯒꯅꯤ ꯈꯜꯂꯤ꯫ ꯌꯥꯔꯕꯗꯤ ꯄꯤꯊ꯭ꯔꯥꯏꯒꯤ ꯀꯥꯡꯁꯤꯗꯨ ꯈꯔ ꯊꯤꯕꯤꯔꯝꯃꯨ꯫ ꯃꯗꯨ ꯑꯩꯅ ꯈꯟꯕꯗ ꯗ꯭ꯔꯒ ꯆꯥꯕ ꯑꯉꯥꯡꯁꯤꯡꯅ ꯑꯣꯏꯔꯝꯒꯗ꯭ꯔꯥ ꯈꯜꯂꯤ꯫ ꯃꯗꯨꯗꯤ ꯃꯩꯅꯣ, ꯄꯨꯂꯤꯁ ꯗꯤꯄꯥꯔꯠꯃꯦꯟꯇ ꯍꯥꯏꯒꯗꯕꯅꯤ꯫ ꯅꯠꯇꯦ, ꯅꯪꯅ ꯅꯤꯔꯤꯕ ꯕꯣꯔꯁꯤꯕꯨ ꯀꯔꯤꯅꯣ? ꯈꯔ ꯃꯑꯣꯡ ꯇꯥꯕ ꯑꯃ ꯅꯤꯌꯨꯅꯦ ꯅꯪꯕꯨ꯫ ꯀꯔꯤꯅꯣꯅꯦ ꯑꯩꯅ ꯅꯤꯒꯗꯕ ꯕꯣꯔ ꯑꯁꯤꯕꯨ? ꯑꯣꯟꯊꯣꯛꯄ ꯕꯨꯙꯤ ꯍꯥꯏꯕꯗꯨꯅꯤ꯫ ꯍꯧꯖꯤꯛ ꯍꯧꯖꯤꯛꯀꯤ ꯂꯩꯇ ꯂꯥꯏꯔꯒꯤ ꯈꯟꯕꯗ ꯋꯥꯈꯜꯁꯤ ꯏꯐꯛ ꯐꯛꯆꯤꯟꯈ꯭ꯔꯕ꯭ꯔꯥ ꯈꯪꯗꯦ꯫ ꯑꯁꯨꯝꯅ ꯂꯥꯛꯀꯅꯤ ꯈꯪꯗꯕꯅꯤꯅ ꯍꯥꯟꯅꯁꯨ ꯈꯜꯍꯧꯗ꯭ꯔꯦꯅꯦ ꯇꯧꯔꯤꯁꯤ꯫ ꯀꯔꯤ ꯅꯤꯁꯤꯒꯦ? ꯑꯦ, ꯂꯩꯔꯦ꯫ ꯃꯣꯃꯣꯟ ꯅꯣꯛꯂꯒ ꯍꯥꯏ, ꯂꯩꯔꯦ ꯄ꯭ꯔꯚꯨ, ꯂꯩꯔꯦ꯫ ꯍꯟꯗꯛꯀꯤꯁꯤꯗꯤ ꯑꯣꯟꯊꯣꯛꯅ ꯃꯔꯤꯛ ꯆꯨꯝꯈ꯭ꯔꯕ ꯕꯣꯔꯅꯤ꯫ ꯄꯤꯅꯕꯤꯌꯨꯀꯣ꯫ ꯃꯥꯁꯨ ꯃꯣꯃꯣꯟ ꯅꯣꯛꯏ꯫ ꯑꯩꯒꯤ ꯏꯇꯧꯗ ꯍꯥꯟꯅ ꯈꯪꯂꯕ꯭ꯔꯥ ꯀꯔꯤꯅꯣ? ꯅꯨꯡꯁꯤꯅ ꯍꯥꯏꯔꯛꯏ, ꯀꯔꯤꯅꯤꯅ? ꯅꯅꯥꯏꯕꯨ ꯀꯣꯔꯄꯇꯤ ꯑꯣꯏꯍꯟꯕꯤꯌꯨ꯫ "ꯑꯦ, ꯀꯔꯤ ꯋꯥꯅꯣ ꯃꯩꯅꯣ? ꯃꯍꯥꯄꯥꯞꯀꯤ ꯋꯥꯈꯜ꯫ ꯕꯤꯁꯅꯨ ꯁꯣꯜꯂꯨ ꯅꯆꯤꯟꯗ꯫" ꯑꯩꯅ ꯁꯣꯜꯂꯤ, "ꯕꯤꯁꯅꯨ, ꯕꯤꯁꯅꯨ, ꯕꯤꯁꯅꯨ꯫" "ꯀ꯭ꯔꯣꯔꯄꯇꯤꯕꯨ ꯍꯦꯛꯇ ꯑꯣꯏꯕ ꯌꯥꯕ꯭ꯔꯥ? ꯃꯗꯨꯗꯤ ꯅꯪꯅ ꯍꯣꯠꯅꯖꯔꯒ, ꯇꯥꯟꯖꯔꯒ ꯐꯪꯒꯗꯕꯅꯤ꯫ ꯃꯗꯨꯁꯨ ꯅꯁꯥꯒꯤ ꯐꯤꯕꯝꯗꯨ ꯌꯦꯡꯉꯨ꯫ ꯐꯤꯕꯝꯒ ꯆꯥꯟꯅꯕ ꯋꯥꯈꯜ ꯈꯜꯂꯨ꯫" "ꯂꯥꯈꯄꯇꯤꯁꯨ ꯑꯣꯏꯕ ꯌꯥꯔꯣꯏꯗ꯭ꯔꯥ, ꯄ꯭ꯔꯚꯨ?" "ꯑꯣꯍꯣ, ꯀꯥꯟꯅꯗꯕꯗ ꯃꯇꯝ ꯌꯥꯝꯅ ꯃꯥꯡꯍꯜꯂꯒꯅꯨ ꯃꯩꯅꯣ꯫ ꯖꯤꯕꯥꯇꯃ, ꯄꯔꯃꯥꯇꯃ, ꯄꯥꯞ ꯄꯨꯏꯅ ꯀꯌꯥ ꯑꯁꯤꯒꯤ ꯑꯀꯨꯞꯄ ꯑꯙ꯭ꯌꯥꯠꯃꯤꯛꯀꯤ ꯑꯣꯏꯕ ꯇꯊ꯭ꯌ ꯑꯗꯨ ꯈꯪꯒꯦ ꯍꯥꯏꯅ ꯍꯣꯠꯅꯗꯗꯨꯅ ꯑꯕꯤꯗ꯭ꯌꯥꯒꯤ ꯋꯥꯉꯥꯡꯗ ꯉꯥꯡꯂꯤꯕꯗꯨ ꯀꯔꯤꯒꯤꯅꯣ? ꯅꯪꯕꯨ ꯒꯤꯇꯥ ꯄꯥꯗ꯭ꯔꯕ꯭ꯔꯥ? ꯄ꯭ꯔꯀꯤꯠꯀꯤ ꯏꯟꯗ꯭ꯔꯤꯒꯤ ꯑꯣꯏꯕ ꯅꯨꯡꯉꯥꯏꯕꯗꯤ ꯇꯨꯡ ꯀꯣꯏꯗꯕꯅꯤ꯫ ꯄꯣꯛꯄ ꯁꯤꯕ ꯅꯥꯏꯕ ꯑꯔꯥꯟ ꯈꯨꯕꯝ ꯃꯨꯛꯇꯤꯗꯨ ꯐꯪꯒꯦ ꯍꯥꯏꯅ ꯕꯣꯔ ꯅꯤꯗ꯭ꯔꯤꯕ ꯀꯔꯤꯒꯤꯅꯣ, ꯃꯨꯔꯈ? ꯑꯩꯅ ꯍꯥꯏꯔꯦꯗꯅ, ꯑꯩꯅ ꯂꯥꯛꯂꯤꯕꯁꯤ ꯅꯪꯕꯨ ꯑꯋꯥꯕꯗꯒꯤ ꯀꯜꯂꯒꯦ, ꯂꯥꯟꯕꯤꯔꯒꯦ ꯍꯥꯏꯗꯨꯅ ꯂꯥꯛꯂꯤꯕꯅꯤ ꯍꯥꯏꯗꯨꯅ꯫ ꯅꯪꯕꯨ ꯃꯌꯥꯒꯤ ꯁꯪꯁꯥꯔꯁꯤꯗꯒꯤ ꯂꯥꯟꯕ ꯄꯥꯝꯗ꯭ꯔꯕꯔꯥ?" ꯂꯥꯟꯕ, ꯂꯥꯟꯕꯤꯕ꯫ ꯑꯩꯉꯣꯟꯗ ꯋꯥꯈꯜ ꯑꯃ ꯂꯥꯛꯏ, ꯍꯪꯉꯤ, "ꯄ꯭ꯔꯚꯨꯅ ꯂꯥꯟꯕꯤꯕ ꯍꯥꯏꯔꯤꯕꯁꯤꯕꯨ ꯁꯤꯕꯗꯨꯔꯥ? ꯁꯤꯕꯒꯤ ꯋꯥ ꯑꯣꯏꯔꯕꯗꯤ ꯄ꯭ꯔꯚꯨ, ꯍꯧꯖꯤꯛ ꯐꯥꯎꯕꯒꯤꯗꯤ ꯇꯧꯕꯤꯒꯅꯨ꯫ ꯑꯩ ꯐꯤꯕꯝ ꯌꯥꯝꯅ ꯆꯥꯗ꯭ꯔꯤ꯫ ꯌꯥꯔꯕꯗꯤ ꯄ꯭ꯔꯚꯨ, ꯃꯗꯨ ꯇꯧꯕꯤꯒꯅꯨ꯫" "ꯀꯔꯤꯅꯣ ꯅꯪꯅ ꯈꯜꯂꯤꯕꯗꯨ ꯃꯩꯅꯣ? ꯁꯪꯁꯥꯔꯗ ꯂꯩꯅ ꯂꯩꯅ ꯇ꯭ꯌꯥꯒ ꯇꯧꯒꯗꯕꯅꯤ, ꯑꯔꯥꯟ ꯈꯨꯕꯝ ꯐꯪꯒꯗꯕꯅꯤ꯫" ꯑꯩꯅ ꯂꯨꯈꯝ ꯈꯣꯠꯂꯒ ꯍꯥꯏ, "ꯃꯗꯨ ꯀꯌꯥ ꯅꯨꯡꯉꯥꯏꯒꯗꯕ ꯃꯥꯟꯗꯦ ꯄ꯭ꯔꯚꯨ꯫ ꯅꯅꯥꯏꯒꯤꯗꯤ ꯑꯉꯥꯡ ꯇꯔꯨꯛꯅꯤꯗꯣ ꯂꯩꯔꯤꯕ꯫ ꯑꯗꯨꯒ ꯄ꯭ꯔꯚꯨ ꯈꯣꯏꯒꯤ ꯑꯗꯨꯉꯩꯒꯤ ꯖꯨꯒꯇꯨꯁꯨ ꯅꯠꯇꯦ ꯍꯧꯖꯤꯛꯇꯤ꯫ ꯑꯆꯪꯕꯗ ꯌꯦꯡꯂꯒ ꯆꯔꯝ ꯃꯦꯠꯅꯔꯕ ꯀꯂꯤ ꯖꯨꯒꯅꯤ꯫ ꯏꯕꯨꯡꯉꯣꯒꯤ ꯆꯔꯟꯗ ꯍꯩ ꯑꯃ ꯂꯩ ꯑꯃ ꯀꯠꯅꯤꯡꯗ꯭ꯔꯕ ꯃꯇꯝꯅꯤ꯫ ꯑꯗꯨꯒ ꯏꯆꯥ ꯇꯔꯨꯛ ꯑꯁꯤꯅ ꯆꯥꯒꯦꯒ ꯊꯛꯀꯦꯒ ꯃꯈꯣꯏꯒꯤ ꯃꯆꯤꯟ ꯐꯥꯎꯕ ꯃꯦꯟꯕ ꯉꯝꯕꯣꯏ ꯉꯝꯗꯕꯣꯏ ꯇꯧꯔꯤꯕ ꯃꯔꯛꯁꯤꯗ ꯇ꯭ꯌꯥꯒ ꯇꯧꯔꯨꯕꯗꯤ ꯃꯨꯔꯇꯤ ꯐꯪꯕꯗꯤ ꯂꯥꯏꯔꯗꯅ ꯁꯤꯖꯩꯒꯟ ꯍꯥꯏꯕ ꯅꯃꯥꯗꯨ ꯐꯪꯖꯗꯨꯅ ꯏꯕꯨꯡꯉꯣꯒꯤ ꯅꯥꯛꯇ ꯌꯧꯔꯛꯄ꯭ꯔꯥ ꯈꯪꯗꯦ꯫ ꯅꯅꯥꯏꯒꯤꯁꯤ ꯌꯥꯝꯅ ꯁꯦꯡꯅ ꯍꯥꯏꯔꯕꯅꯤ, ꯋꯥꯔꯧꯕꯤꯒꯅꯨ꯫" ꯂꯣꯏꯔꯦꯗꯅ, ꯄꯥꯞꯀꯤ ꯇꯥꯏꯕꯪ ꯃꯤꯅ ꯄꯥꯞꯀꯤ ꯇꯥꯏꯕꯪꯗꯒꯤ ꯅꯥꯟꯊꯣꯛꯅꯤꯡꯗ꯭ꯔꯕ, ꯑꯔꯥꯟ ꯈꯨꯕꯝ ꯐꯪꯅꯤꯡꯗ꯭ꯔꯕ, ꯑꯄꯪꯕ ꯃꯤꯅ ꯃꯁꯥꯕꯨ ꯄꯪꯉꯤ ꯈꯪꯖꯗꯦ ꯍꯥꯏꯕꯗꯨ ꯍꯦꯛ ꯇꯥꯏꯗ꯫ ꯀꯔꯤꯒꯤꯅꯣꯅꯦ ꯑꯁꯨꯛ ꯄꯪꯂꯤꯁꯤꯕꯨ? ꯉꯥꯏꯈꯣ ꯃꯩꯅꯣ, ꯙꯔꯃ ꯀꯔꯃꯒꯤ ꯂꯥꯏꯔꯤꯛ, ꯕꯦꯗ ꯄꯨꯔꯥꯟ, ꯚꯒꯕꯠ ꯒꯤꯇꯥ ꯍꯥꯏꯔꯤꯕꯁꯤꯡ ꯑꯁꯤꯕꯨ ꯑꯃꯠꯇ ꯄꯥꯗ꯭ꯔꯕꯔꯥ? ꯅꯩꯅꯗ꯭ꯔꯕꯔꯥ ꯅꯈꯣꯏꯕꯨ? ꯀꯗꯥꯏꯗꯒꯤꯅꯣꯗ ꯄ꯭ꯔꯚꯨ, ꯆꯤꯟꯈ꯭ꯔꯕ ꯃꯇꯝꯁꯤꯗ ꯑꯁꯨꯛ ꯆꯥꯎꯈ꯭ꯔꯕ, ꯂꯨꯈ꯭ꯔꯕ ꯂꯥꯏꯔꯤꯛꯁꯤꯡꯗꯨꯕꯨ ꯀꯅꯥꯅ ꯄꯥꯒꯗꯧꯔꯤꯕꯅꯣ? ꯀꯅꯥꯅ ꯅꯩꯅꯒꯗꯧꯔꯤꯕꯅꯣ? ꯏꯔꯤꯕꯅꯤ ꯍꯥꯏꯗꯨꯅ ꯇꯧꯔꯤꯕꯗꯨ ꯈꯔ ꯆꯝꯅ, ꯂꯥꯏꯅ, ꯅꯨꯄꯤ ꯑꯉꯥꯡ ꯄꯨꯝꯅꯃꯛ ꯈꯪꯕ ꯉꯝꯅꯕ ꯏꯔꯕꯗꯤ ꯐꯩ꯫ ꯖꯒꯠꯀꯤ ꯋꯥ ꯃꯈꯩ ꯂꯣꯏꯅ ꯁꯨꯞꯆꯤꯟꯗꯨꯅ ꯏꯔꯤ꯫ ꯃꯗꯨꯗꯗꯤ ꯕ꯭ꯌꯥꯈ꯭ꯌꯥ ꯇꯧꯕ ꯑꯃꯨꯛ ꯆꯪꯅꯔꯤ꯫ ꯍꯧꯖꯤꯛ ꯍꯧꯖꯤꯛꯀꯤ ꯃꯕꯨꯛ ꯊꯟꯅꯕ ꯍꯣꯠꯅꯖꯔꯤꯕ ꯖꯤꯕꯁꯤꯡ ꯑꯁꯤꯅ ꯃꯗꯨꯕꯨ ꯕ꯭ꯌꯥꯈ꯭ꯌꯥ ꯇꯧꯗꯨꯅ ꯇꯥꯍꯟꯕ, ꯅꯩꯅꯕ ꯍꯥꯏꯕꯁꯤꯃ ꯑꯣꯏꯗ꯭ꯔꯕꯅꯤꯗꯣ꯫ ꯅꯅꯥꯏꯒꯤ ꯏꯆꯥꯁꯤꯡ ꯐꯥꯎꯕ ꯄꯥꯕꯗꯤ ꯂꯥꯏꯔꯗꯅ ꯌꯦꯡꯕ ꯐꯥꯎꯕ ꯍꯥꯀꯠꯆꯩ ꯍꯥꯏꯔꯤꯕꯅꯤ꯫ ꯃꯈꯣꯏꯒꯤ ꯃꯇꯝꯗꯗꯤ ꯀꯔꯝ ꯊꯣꯛꯀꯗꯧꯔꯤꯕꯅꯣ ꯈꯪꯗꯦ꯫ ꯑꯩ ꯐꯥꯎꯕ ꯂꯥꯏꯔꯤꯛꯁꯤꯡꯗꯨ ꯂꯣꯏꯅ ꯄꯥꯕ ꯉꯝꯗꯦ ꯄ꯭ꯔꯚꯨ꯫ ꯃꯔꯛ ꯃꯔꯛꯇ ꯌꯥꯝꯅ ꯇꯥꯡꯅ ꯋꯥꯔꯤ ꯂꯥꯏꯔꯤꯛ ꯊꯣꯛꯂꯛꯄꯗ ꯄꯥꯅꯅꯕ ꯇꯉꯥꯏ ꯐꯗꯕ ꯑꯃ ꯑꯅꯤ ꯑꯗꯨꯛ ꯂꯣꯏꯅꯖꯕꯒꯤ ꯋꯥꯅꯤ꯫ ꯑꯇꯩ ꯃꯈꯩꯗꯤ ꯄ꯭ꯔꯚꯨ ꯁꯨꯝ ꯆꯥꯕꯁꯨ ꯌꯥꯎꯔꯤ꯫ ꯃꯗꯨꯕꯨꯗꯤ ꯑꯩꯅ ꯊꯝꯐꯝ ꯁꯣꯏꯕꯅꯅꯤ꯫ ꯃꯃꯥꯏ ꯂꯥꯡꯁꯤꯟꯒꯤ ꯄ꯭ꯔꯚꯨꯗꯨ ꯁꯣꯜꯂꯤ ꯅꯤꯡꯕ ꯀꯥꯏꯅ꯫ ꯐꯈ꯭ꯔꯕ ꯂꯥꯏꯔꯤꯛ ꯉꯥꯛꯇꯅꯤꯗ, ꯑꯃꯠꯇ ꯄꯥꯗ꯭ꯔꯕꯀꯣ, ꯁꯨꯝ ꯆꯥꯔꯕꯀꯣ꯫ ꯑꯗꯨꯗꯤ ꯃꯩꯅꯣ, ꯂꯩꯕꯥꯛꯇꯤ ꯀꯔꯝꯅ ꯄꯥꯜꯂꯤꯕ? ꯄ꯭ꯔꯚꯨ, ꯂꯩꯕꯥꯛ ꯄꯥꯟꯗ꯭ꯔꯦ, ꯂꯩꯕꯥꯛ ꯄꯥꯏꯔꯦ꯫ ꯁꯔꯀꯥꯔ ꯑꯃꯨꯛ ꯁꯦꯝ, ꯑꯃꯨꯛ ꯀꯥꯏ ꯇꯧꯗꯨꯅ ꯂꯩꯔꯦ꯫ ꯍꯥꯠꯅ ꯁꯨꯅꯕꯅ ꯃꯔꯣꯜ ꯑꯃ ꯊꯣꯛꯂꯤꯕ ꯂꯩꯍꯩꯗ꯭ꯔꯕꯅꯤ꯫ ꯌꯥꯔꯕꯗꯤ ꯑꯩꯈꯣꯏꯒꯤ ꯍꯧꯖꯤꯛ ꯂꯩꯔꯤꯕ ꯁꯥꯍꯤꯇ꯭ꯌꯒꯤ ꯂꯥꯏꯔꯤꯛꯁꯤꯡꯁꯤꯁꯨ ꯈꯔ ꯄꯥꯕꯤꯌꯨ, ꯅꯩꯅꯕꯤꯌꯨ꯫ ꯅꯤꯡꯕ ꯊꯨꯡꯗꯕꯒꯤ, ꯆꯔꯥꯝ ꯆꯗꯠꯅꯕꯒꯤ, ꯄꯦꯟꯗꯕꯒꯤ, ꯁꯥꯎꯅꯤꯡꯕꯒꯤ ꯀꯔꯤꯅꯣ ꯄ꯭ꯔꯚꯨ, ꯂꯥꯏ ꯂꯩꯇ꯭ꯔꯦ, ꯂꯥꯏ ꯁꯤꯈ꯭ꯔꯦ ꯀꯥꯏꯅꯁꯨ ꯍꯥꯏꯔꯤꯕꯅꯤ꯫ ꯍꯥꯏꯔꯤꯕꯁꯤ ꯏꯕꯨꯡꯉꯣꯕꯨꯅꯤ꯫ ꯏꯕꯨꯡꯉꯣꯅ ꯇꯨꯃꯤꯟꯅ ꯂꯩꯕꯗꯨꯗ ꯂꯩ ꯍꯥꯏꯕ ꯊꯥꯖꯗ꯭ꯔꯕꯅꯤ꯫ ꯍꯥꯏꯔꯤꯕꯁꯤ ꯑꯏꯕꯁꯤꯡ, ꯀꯕꯤꯁꯤꯡꯅ ꯈꯔ ꯈꯤꯠ ꯍꯦꯜꯂꯕꯅꯤ꯫ ꯌꯦꯡꯕꯤꯌꯨ, ꯃꯈꯣꯏꯅ ꯊꯥꯖꯔꯛꯇ꯭ꯔꯕꯗꯤ ꯋꯥ ꯂꯣꯏꯔꯦ꯫ ꯄ꯭ꯔꯚꯨ ꯍꯦꯟꯅ ꯃꯃꯥꯏ ꯂꯥꯡꯁꯤꯟꯈꯤ, ꯌꯥꯝꯅ ꯅꯤꯡꯉꯝꯗꯅ ꯇꯥꯛꯄꯤꯔꯛꯏ꯫ ꯃꯁꯤ ꯄꯨꯝꯅꯃꯛ ꯑꯁꯤ ꯃꯥꯒꯤ ꯕ꯭ꯌꯥꯁ ꯍꯥꯏꯕ ꯃꯍꯥ ꯑꯗꯨꯅ ꯊꯣꯛꯍꯜꯂꯤꯕꯅꯤ꯫ ꯃꯥꯅ "ꯄ꯭ꯔꯚꯨ ꯄꯣꯊꯥꯕꯤꯔꯣ, ꯄ꯭ꯔꯚꯨꯒꯤ ꯃꯍꯨꯠ ꯂꯥꯏꯔꯤꯛ ꯀꯌꯥ ꯏꯗꯨꯅ ꯊꯝꯖꯔꯝꯂꯒꯦ" ꯍꯥꯏꯗꯨꯅ ꯏꯍꯤꯡ ꯍꯤꯡꯂꯤꯕ ꯑꯩꯕꯨ ꯁꯥꯗꯥꯟꯕ ꯑꯃꯒꯤ ꯃꯈꯨꯠꯇ ꯁꯤꯍꯜꯂꯤꯕꯅꯤ꯫ ꯑꯗꯨꯒ ꯍꯧꯖꯤꯛꯅ ꯑꯩꯒꯤ ꯏꯖꯠ ꯀꯌꯥꯗ ꯃꯥꯡꯂꯕ꯫ ꯑꯗꯨꯗꯒꯤ ꯑꯁꯥꯎꯕ ꯁꯛꯇꯝꯗ ꯉꯥꯡꯂꯛꯏ, "ꯖꯗꯥ ꯖꯗꯥ ꯍꯤ, ꯑꯩ ꯑꯃꯨꯛ ꯄꯣꯛꯇꯕ ꯌꯥꯗ꯭ꯔꯦ ꯃꯩꯅꯣ, ꯑꯩ ꯄꯣꯛꯇꯕ ꯌꯥꯗ꯭ꯔꯦ꯫" ꯋꯥꯍꯩꯁꯤꯡꯁꯤ ꯍꯥꯏꯅ ꯍꯥꯏꯅ ꯑꯩꯒꯤ ꯄ꯭ꯔꯚꯨꯗꯨ ꯌꯦꯡꯅ ꯌꯦꯡꯅ ꯎꯈꯤꯗ꯭ꯔꯦ, ꯃꯥꯡꯈ꯭ꯔꯦ꯫ ꯑꯩꯅ ꯈꯜꯍꯧꯏ, ꯃꯥꯅ ꯄꯣꯛꯂꯛꯀꯅꯤ ꯍꯥꯏꯔꯤꯕꯗꯨꯕꯨ ꯀꯅꯥꯒꯤ ꯏꯃꯨꯡꯗ ꯑꯣꯏꯔꯤꯒꯕ? ꯁꯣꯏꯗꯅ ꯑꯩꯒꯤꯗ ꯄꯣꯛꯂꯛꯂꯕꯗꯤ ꯑꯩꯒꯤ ꯃꯥꯏꯅꯨꯁꯤ ꯍꯟꯗꯛꯇꯤ꯫ ꯑꯩ ꯃꯤꯀꯞ ꯊꯣꯛꯂꯛꯄꯗ ꯅꯨꯃꯤꯠ ꯇꯥꯔꯝꯒꯗꯧꯔꯦ꯫ ꯁꯨꯃꯥꯡꯗ ꯏꯆꯥꯅꯨꯄꯤ ꯌꯥꯏꯃꯗꯨ ꯋꯥꯏ ꯇꯩꯔꯤ꯫ ꯑꯩꯅ ꯍꯪꯉꯤ, "ꯏꯕꯦꯝꯃ, ꯉꯁꯤ ꯀꯅꯥ ꯀꯅꯥꯒꯤ ꯕꯥꯔꯇꯣꯟ ꯂꯥꯛꯏ?" ꯈ꯭ꯋꯥꯏ ꯄꯨꯝꯅꯃꯛꯄꯨ ꯑꯃꯨꯛꯀ ꯍꯟꯅ ꯗꯤꯅꯦꯁ ꯃꯣꯏꯔꯥꯡ ꯁ꯭ꯇꯣꯔꯤ ꯇꯥꯏꯝꯒꯤ ꯃꯥꯏꯀꯩꯗꯒꯤ ꯋꯥꯔꯤ ꯑꯁꯤꯕꯨ ꯍꯧꯕꯗꯒꯤ ꯂꯣꯏꯕ ꯐꯥꯎꯕ ꯇꯥꯕꯤꯕꯒꯤꯗꯃꯛ ꯏꯀꯥꯏ ꯈꯨꯝꯅꯕ ꯎꯠꯆꯔꯤ꯫ ꯆꯠꯂꯤꯕ ꯊꯥ ꯑꯁꯤꯒꯤ ꯃꯦꯔꯥꯒꯤ 20ꯅꯤ ꯄꯥꯟꯕ ꯅꯤꯡꯊꯧꯀꯥꯕ, ꯑꯣꯛꯇꯣꯕꯔꯒꯤ ꯇꯥꯡ 21, ꯌꯥꯏꯐꯔꯕ ꯀꯣꯔꯧ ꯅꯨꯃꯤꯠ ꯑꯗꯨꯗ ꯑꯅꯧꯕ ꯋꯥꯔꯤ ꯑꯃꯃꯨꯛ ꯄꯨꯗꯨꯅ ꯂꯥꯛꯆꯒꯦ꯫ ꯉꯁꯤꯒꯤ ꯑꯣꯏꯅꯗꯤ ꯃꯌꯥꯝꯗꯒꯤ ꯀꯥꯏꯅꯅꯕꯒꯤ ꯌꯥꯊꯪ ꯅꯤꯖꯔꯤ, ꯄꯤꯅꯕꯤꯔꯁꯤ꯫